ꯑꯗꯔ ꯑꯥꯏꯇꯦꯝ ꯍꯥꯏꯕꯗꯨ ꯀꯔꯤ ꯍꯥꯏꯅꯣ? ꯑꯩꯈꯣꯏ ꯃꯔꯣꯟꯗꯗꯤ ꯆꯪꯍꯩ ꯀꯧꯋꯦ꯫ ꯑꯗꯔ ꯑꯥꯏꯇꯦꯝ꯫ ꯍꯣꯏ, ꯑꯗꯔ ꯆꯪꯍꯩ ꯀꯧꯏ ꯍꯥꯏꯔꯤ꯫ ꯀꯩꯅꯣ ꯆꯦꯔꯪ ꯂꯧꯊꯣꯔꯛꯏꯗꯨꯅ? ꯂꯣꯏꯅꯃꯛ ꯂꯧꯗꯕ꯫ ꯕꯣꯅꯦꯝꯅ ꯌꯥꯝ ꯄꯥꯝꯖꯕꯩ ꯆꯥꯡꯗꯣ꯫ ꯌꯥꯝ ꯆꯥꯅꯤꯡꯕꯒꯤ ꯆꯥꯡꯗꯣ꯫ ꯃꯥꯅ ꯌꯥꯝ ꯄꯥꯝꯖꯕ ꯐꯦꯚꯣꯔꯥꯏꯠꯇꯣ ꯑꯣꯏꯕꯩꯅꯦꯕꯀꯣ꯫ ꯕꯦꯔꯥꯅꯤ꯫ ꯅꯪ ꯀꯥꯏꯗꯩ ꯄꯨꯔꯛꯏꯅꯣ? ꯃꯌꯥꯝ ꯁꯤꯗ ꯈꯪꯕꯤꯔꯣ ꯀꯌꯥꯒꯤ ꯃꯇꯤꯛ ꯍꯥꯎꯒꯦ ꯍꯥꯏꯁꯦ꯫ ꯁꯤ ꯃꯐꯝꯁꯦ꯫ ꯁꯤꯗ, ꯃꯄꯥꯟꯒꯤꯗ꯫ ꯑꯗꯨꯅꯅꯦ ꯃꯥꯅ ꯃꯌꯥꯝꯗ ꯃꯦꯁꯦꯖ ꯑꯃꯁꯨ ꯄꯤꯕ, ꯄ꯭ꯂꯁ ꯃꯥꯒꯤ ꯐꯦꯚꯣꯔꯥꯏꯠꯁꯨ ꯑꯣꯏꯕꯀꯣ꯫ ꯅꯪ ꯑꯄꯥꯝꯕ ꯇꯧ꯫ ꯆꯦꯔꯪꯗꯤ ꯅꯪ ꯄꯨꯊꯣꯔꯛꯑꯒ꯫ ꯌꯥꯔꯕꯣ? ꯍꯥꯞꯈꯤꯕ ꯌꯥꯔꯕꯣ? ꯅꯪ ꯑꯄꯥꯝꯕ ꯇꯧ ꯍꯥꯏ꯫ ꯕꯦꯔꯥꯅꯦ꯫ ꯆꯦꯔꯪ ꯄꯨꯊꯣꯔꯛꯑꯒ꯫ ꯍꯥꯞꯆꯤꯜꯂꯣ꯫ ꯃꯤ ꯃꯥꯡ ꯏꯀꯥꯏꯖꯩ꯫ ꯃꯤ ꯎꯔꯗꯤ ꯕꯦꯔꯥ ꯀꯥꯔꯣꯏꯗ꯭ꯔꯣ? ꯍꯥꯎꯔꯝꯗꯧ ꯃꯥꯜꯂꯦ꯫ ꯑꯗꯨꯅꯅꯦ꯫ ꯆꯦꯔꯪ ꯄꯨꯊꯣꯔꯛꯑꯦ꯫